ꯑꯍꯥꯟꯕꯗ ꯌꯥꯝꯅ ꯃꯔꯨꯑꯣꯏꯕ ꯄꯥꯎ ꯑꯃ ꯑꯞꯗꯦꯠ ꯊꯝꯖꯒꯦ꯫ ꯐꯕꯥꯛꯆꯥꯎ ꯑꯃꯁꯨꯡ ꯁꯥꯕꯨꯡꯈꯣꯛ ꯈꯨꯅꯧꯗ ꯀꯨꯀꯤꯅ ꯂꯥꯟꯗꯥꯔꯛꯈ꯭ꯔꯦ, ꯍꯟꯗꯨꯅ ꯀꯥꯞꯅꯈ꯭ꯔꯦ꯫ ꯉꯔꯥꯡ ꯅꯨꯃꯤꯗꯥꯡ ꯀꯨꯀꯤ ꯈꯨꯠꯂꯥꯏ ꯄꯥꯏꯕꯁꯤꯡꯅ ꯇꯣꯔꯕꯨꯡ ꯃꯥꯏꯀꯩꯗꯒꯤ ꯐꯕꯥꯛꯆꯥꯎ ꯃꯃꯥꯡ ꯂꯩꯀꯥꯏꯔꯣꯝꯗ ꯅꯣꯡꯃꯩ ꯔꯥꯎꯟ ꯀꯌꯥ ꯀꯥꯞꯁꯤꯜꯂꯛꯄꯗꯒꯤ IRBꯅ ꯍꯟꯗꯨꯅ ꯀꯥꯞꯅꯈ꯭ꯔꯦ꯫ ꯏꯝꯐꯥꯜ ꯏꯁ ꯗꯤꯁꯇ꯭ꯔꯤꯛꯀꯤ ꯌꯥꯏꯉꯪꯄꯣꯛꯄꯤ ꯄꯨꯂꯤꯁ ꯁ꯭ꯇꯦꯁꯟꯒꯤ ꯃꯅꯨꯡ ꯆꯟꯕ ꯁꯥꯕꯨꯡꯈꯣꯛ ꯈꯨꯅꯧꯗꯁꯨ ꯀꯨꯀꯤꯁꯤꯡꯅ ꯂꯥꯟꯗꯥꯔꯛꯄꯗꯒꯤ ꯈꯨꯟꯖꯥ ꯚꯣꯂꯨꯟꯇꯤꯌꯔꯁꯤꯡꯒꯤ ꯑꯀꯟꯕ ꯃꯑꯣꯡꯗ ꯅꯣꯡꯃꯩ ꯀꯥꯞꯅꯈ꯭ꯔꯦ꯫ ꯑꯗꯨꯕꯨ ꯊꯧꯗꯣꯛꯁꯤꯡ ꯑꯁꯤꯗ ꯅꯥꯀꯜ ꯑꯅꯤꯒꯤ ꯃꯔꯛꯇ ꯑꯁꯣꯛ ꯑꯄꯟ ꯑꯃꯠꯇ ꯌꯥꯎꯈꯤꯗꯦ ꯍꯥꯏꯔꯤ꯫ ꯄ꯭ꯔꯦꯁꯅ ꯐꯪꯕ ꯄꯥꯎꯒꯤ ꯁꯣꯔꯁ ꯑꯃꯅ ꯍꯥꯏꯔꯤꯕꯅ, ꯉꯔꯥꯡ ꯅꯨꯃꯤꯗꯥꯡ ꯄꯨꯡ 7ꯀꯤ ꯃꯤꯅꯤꯠ 40ꯔꯣꯝ ꯇꯥꯕꯗ ꯀꯨꯀꯤ ꯃꯤꯂꯤꯇꯦꯟꯠꯁꯤꯡꯅ ꯇꯣꯔꯕꯨꯡ ꯃꯥꯏꯀꯩꯗꯒꯤ ꯐꯕꯥꯛꯆꯥꯎ ꯃꯃꯥꯡ ꯂꯩꯀꯥꯏꯗ ꯅꯣꯡꯃꯩ ꯔꯥꯎꯟ ꯀꯌꯥ ꯀꯥꯞꯁꯤꯜꯂꯛꯈ꯭ꯔꯦ꯫ ꯊꯧꯗꯣꯛ ꯑꯗꯨꯗ ꯃꯐꯝ ꯑꯗꯨꯕꯨ ꯉꯥꯛ ꯁꯦꯟꯗꯨꯅ ꯂꯩꯔꯤꯕ IRBꯁꯤꯡꯅ ꯍꯟꯗꯨꯅ ꯀꯥꯞꯄꯗꯒꯤ ꯀꯨꯀꯤ ꯃꯤꯂꯤꯇꯦꯟꯠꯁꯤꯡ ꯑꯗꯨ ꯃꯐꯝ ꯑꯗꯨꯗꯒꯤ ꯆꯦꯟꯈ꯭ꯔꯦ꯫ ꯑꯗꯨꯕꯨ ꯃꯐꯝ ꯑꯗꯨꯗ ꯗꯤꯄ꯭ꯂꯣꯏ ꯇꯧꯔꯤꯕ ꯁꯦꯟꯇ꯭ꯔꯦꯜ ꯐꯣꯔꯁꯀꯤ ꯃꯥꯏꯀꯩꯗꯒꯤꯗꯤ ꯀꯨꯀꯤꯁꯤꯡꯒꯤ ꯑꯦꯇꯦꯛ ꯑꯗꯨꯗ ꯍꯟꯗꯨꯅ ꯅꯣꯡꯃꯩ ꯃꯔꯨ ꯑꯃ ꯐꯥꯎꯕ ꯀꯥꯞꯈꯤꯗꯦ꯫ ꯍꯧꯈꯤꯕ ꯃꯦ 3ꯗꯒꯤ ꯍꯧꯅ ꯀꯨꯀꯤ ꯃꯤꯂꯤꯇꯦꯟꯠꯁꯤꯡꯅ ꯇꯣꯔꯕꯨꯡ ꯑꯃꯁꯨꯡ ꯐꯕꯥꯛꯆꯥꯎ ꯈꯨꯜ ꯌꯨꯝ ꯀꯌꯥ ꯇꯨꯝꯅ ꯃꯩ ꯊꯥꯈꯤꯕ ꯑꯃꯁꯨꯡ ꯃꯤꯑꯣꯏ ꯀꯌꯥ ꯍꯥꯠꯈꯤꯕ ꯊꯧꯗꯣꯛ ꯑꯗꯨꯅ ꯃꯔꯝ ꯑꯣꯏꯔꯒ ꯈꯨꯟꯖꯥꯁꯤꯡ ꯂꯥꯟꯖꯦꯟꯅꯔꯕ ꯃꯇꯨꯡ ꯍꯧꯖꯤꯛ ꯈꯛꯇꯗ ꯃꯐꯝ ꯑꯗꯨ ꯁꯦꯟꯇ꯭ꯔꯦꯜ ꯐꯣꯔꯁꯁꯤꯡ ꯃꯇꯤꯛ ꯆꯥꯅ ꯗꯤꯄ꯭ꯂꯣꯏ ꯇꯧꯕꯗꯒꯤ ꯈꯨꯟꯖꯥꯁꯤꯡ ꯃꯁꯥ ꯃꯁꯥꯒꯤ ꯌꯨꯝꯗ ꯍꯟꯖꯤꯜꯂꯛꯄ ꯍꯧꯔꯛꯄꯗ ꯉꯥꯏꯔꯤꯕꯅꯤ꯫ ꯂꯥꯟꯖꯦꯟꯅꯔꯤꯕ ꯈꯨꯟꯖꯥꯁꯤꯡ ꯐꯥꯎꯕ ꯁꯨꯅ ꯍꯜꯂꯛꯇ꯭ꯔꯤꯕꯅꯤ꯫ ꯑꯗꯨꯕꯨ ꯀꯨꯀꯤꯁꯤꯡꯅ ꯇꯣꯏꯅ ꯅꯣꯡꯃꯩ ꯀꯥꯞꯄꯒꯤ ꯊꯧꯗꯣꯛ ꯆꯠꯊꯕ ꯑꯁꯤꯅ ꯀꯤꯕꯅ ꯈꯨꯟꯖꯥꯁꯤꯡ ꯂꯩꯐꯝ ꯆꯥꯐꯝ ꯈꯪꯗ꯭ꯔꯦ꯫ ꯃꯐꯝ ꯑꯗꯨꯒꯤ ꯄꯦꯟꯗ꯭ꯔꯕ ꯈꯨꯟꯖꯥꯁꯤꯡꯅ ꯐꯣꯡꯗꯣꯔꯛꯈꯤꯕꯗ, ꯖꯒꯥ ꯑꯗꯨꯗ ꯃꯤꯌꯥꯝ ꯉꯥꯛꯁꯦꯟꯗꯨꯅ ꯂꯩꯔꯤꯕ ꯁꯦꯟꯇ꯭ꯔꯦꯜ ꯐꯣꯔꯁꯁꯤꯡꯅ ꯃꯊꯧ ꯅꯤꯡꯊꯤꯅ ꯇꯧꯗꯕꯅ ꯀꯨꯀꯤ ꯃꯤꯂꯤꯇꯦꯟꯠꯁꯤꯡꯅ ꯑꯁꯤꯒꯨꯝꯕ ꯊꯧꯑꯣꯡꯁꯤꯡ ꯑꯁꯤ ꯆꯠꯊꯔꯛꯄꯅꯤ꯫ ꯐꯕꯥꯛꯆꯥꯎ ꯏꯈꯥꯏ ꯕꯖꯥꯔ ꯑꯃꯁꯨꯡ ꯇꯣꯔꯕꯨꯡ ꯃꯃꯥꯡ ꯂꯩꯀꯥꯏ ꯌꯥꯎꯅ ꯇꯣꯔꯕꯨꯡ ꯕꯖꯥꯔ ꯑꯃꯁꯨꯡ ꯇꯣꯔꯕꯨꯡ ꯑꯃꯗꯤ ꯐꯕꯥꯛꯆꯥꯎ ꯏꯈꯥꯏꯒ ꯂꯣꯟꯅꯕ ꯃꯐꯝꯁꯤꯡꯗ ꯁꯦꯟꯇ꯭ꯔꯦꯜ ꯐꯣꯔꯁꯁꯤꯡ ꯈꯨꯔꯛ ꯍꯥꯡꯗꯅ ꯂꯩꯔꯤꯕꯅꯤ꯫ ꯑꯁꯤꯒꯨꯝꯕ ꯃꯐꯝ ꯑꯁꯤꯗ ꯀꯨꯀꯤ ꯈꯨꯠꯂꯥꯏ ꯄꯥꯏꯕꯁꯤꯡꯅ ꯆꯪꯁꯤꯜꯂꯛꯂꯒ ꯃꯩꯇꯩꯅ ꯇꯥꯕ ꯃꯐꯝꯁꯤꯡꯗ ꯅꯣꯡꯃꯩ ꯔꯥꯎꯟ ꯀꯌꯥ ꯀꯥꯞꯁꯤꯜꯂꯛꯄ ꯑꯁꯤ ꯁꯦꯟꯇ꯭ꯔꯦꯜ ꯐꯣꯔꯁꯁꯤꯡ ꯑꯁꯤ ꯀꯨꯀꯤꯒꯤ ꯃꯤꯆꯪꯗ ꯊꯕꯛ ꯇꯧꯔꯕ꯭ꯔꯥ ꯍꯥꯏꯕꯒꯤ ꯆꯤꯡꯅꯕ ꯂꯩꯔꯦ ꯍꯥꯏꯅ ꯄꯦꯟꯗꯕ ꯐꯣꯡꯗꯣꯛꯅꯔꯛꯈꯤ꯫ ꯑꯇꯣꯞꯄ ꯑꯃꯅ, ꯉꯁꯤ ꯑꯌꯨꯛ ꯄꯨꯡ 6ꯀ ꯃꯤꯅꯤꯠ 30ꯔꯣꯝ ꯇꯥꯕꯗ ꯏꯝꯐꯥꯜ ꯏꯁ ꯗꯤꯁꯇ꯭ꯔꯤꯛꯀꯤ ꯌꯥꯏꯉꯪꯄꯣꯛꯄꯤ ꯄꯨꯂꯤꯁ ꯁ꯭ꯇꯦꯁꯟꯒꯤ ꯃꯅꯨꯡ ꯆꯟꯕ ꯁꯥꯕꯨꯡꯈꯣꯛ ꯈꯨꯅꯧꯗ ꯑꯐꯕ ꯃꯈꯜꯒꯤ ꯈꯨꯠꯂꯥꯏꯁꯤꯡ ꯄꯥꯏꯕ ꯀꯨꯀꯤ ꯃꯤꯂꯤꯇꯦꯟꯠꯁꯤꯡꯅ ꯑꯀꯟꯕ ꯃꯑꯣꯡꯗ ꯅꯣꯡꯃꯩ ꯀꯥꯞꯁꯤꯟꯗꯨꯅ ꯂꯥꯟꯗꯥꯔꯛꯈ꯭ꯔꯦ꯫ ꯊꯧꯗꯣꯛ ꯑꯗꯨꯗ ꯈꯨꯜ ꯉꯥꯛꯂꯤꯕ ꯈꯨꯟꯖꯥ ꯚꯣꯂꯨꯟꯇꯤꯌꯔꯁꯤꯡꯅ ꯍꯟꯗꯨꯅ ꯅꯣꯡꯃꯩ ꯀꯥꯞꯅꯈꯤ, ꯑꯗꯨꯕꯨ ꯑꯁꯣꯛ ꯑꯄꯟꯗꯤ ꯌꯥꯎꯈꯤꯗꯦ꯫ ꯊꯧꯗꯣꯛ ꯑꯗꯨꯗ ꯁꯥꯕꯨꯡꯈꯣꯛ ꯈꯨꯟꯖꯥꯎꯒꯤ ꯈꯨꯟꯖꯥꯁꯤꯡ ꯑꯃꯁꯨꯡ ꯃꯅꯥꯛ ꯅꯛꯄꯗ ꯂꯩꯕ ꯃꯤꯑꯣꯏꯁꯤꯡ ꯃꯤꯄꯥꯏꯅꯈꯤ꯫ ꯃꯈꯥ ꯇꯥꯔꯛꯄꯗ ꯁꯥꯕꯨꯡꯈꯣꯛ ꯈꯨꯅꯧ ꯑꯃꯁꯨꯡ ꯆꯤꯡꯒꯤ ꯃꯐꯝ ꯈꯔꯗ ꯃꯅꯤꯄꯨꯔꯤ ꯄꯨꯂꯤꯁꯀꯤ ꯇꯤꯝ, ꯖꯥꯠ ꯔꯦꯖꯤꯃꯦꯟꯠꯀꯤ 20ꯁꯨꯕ ꯕꯇꯥꯂꯤꯌꯟ ꯑꯃꯁꯨꯡ 119 ꯕꯇꯥꯂꯤꯌꯟ, BSFꯀꯤ ꯑꯄꯨꯟꯕ ꯈꯨꯠꯄꯨ ꯑꯃꯅ ꯑꯌꯨꯛ ꯄꯨꯡ 8:30 ꯔꯣꯝꯗꯒꯤ ꯄꯨꯡ 10 ꯐꯥꯎꯕ ꯑꯣꯄꯔꯦꯁꯟ ꯆꯠꯊꯈꯤ, ꯑꯗꯨꯕꯨ ꯃꯤꯐꯥ ꯃꯤꯄꯨꯟꯗꯤ ꯌꯥꯎꯈꯤꯗꯦ꯫ ꯊꯧꯗꯣꯛ ꯊꯣꯛꯐꯝꯗꯒꯤ ꯐꯪꯕ ꯄꯥꯎꯅ ꯍꯥꯏ, ꯉꯁꯤ ꯑꯌꯨꯛ ꯄꯨꯡ 8:30 ꯔꯣꯝ ꯇꯥꯕꯗ ꯊꯝꯅꯥꯄꯣꯛꯄꯤ ꯃꯅꯤꯡ ꯀꯧꯅꯦ ꯆꯤꯡꯊꯛ ꯇꯨꯏꯁꯤꯟ ꯐꯥꯏꯃꯣꯟ ꯁꯥꯃꯨꯁꯪꯔꯣꯝꯗꯒꯤ ꯊꯝꯅꯥꯄꯣꯛꯄꯤ ꯁꯥꯟꯇꯤ ꯈꯣꯡꯕꯥꯟ ꯑꯃꯁꯨꯡ ꯁꯥꯕꯨꯡꯈꯨ ꯈꯨꯅꯧ ꯇꯝꯅ ꯀꯨꯀꯤ ꯃꯤꯂꯤꯇꯦꯟꯠꯁꯤꯡꯅ ꯅꯣꯡꯃꯩ ꯔꯥꯎꯟ ꯀꯌꯥ ꯀꯥꯞꯁꯤꯜꯂꯛꯇꯨꯅ ꯑꯦꯇꯦꯛ ꯆꯠꯊꯔꯤ꯫ ꯍꯥꯏꯔꯤꯕ ꯖꯒꯥ ꯑꯁꯤꯗ ꯌꯥꯝꯂꯕ ꯁꯦꯀ꯭ꯌꯨꯔꯤꯇꯤ ꯐꯣꯔꯁꯁꯤꯡ ꯂꯩꯔꯤꯕꯅꯤ꯫ ꯃꯁꯤꯡ ꯌꯥꯝꯂꯕ ꯁꯦꯀ꯭ꯌꯨꯔꯤꯇꯤ ꯐꯣꯔꯁꯁꯤꯡ ꯂꯩꯅ ꯂꯩꯅ ꯀꯨꯀꯤꯁꯤꯡꯅ ꯑꯦꯇꯦꯛ ꯆꯠꯊꯕ ꯑꯁꯤꯅ ꯃꯐꯝ ꯑꯗꯨꯗ ꯃꯩꯇꯩ ꯈꯨꯟꯖꯥꯁꯤꯡ ꯇꯪꯗꯨ ꯂꯩꯇꯥꯅ ꯂꯩꯕ ꯉꯝꯗ꯭ꯔꯦ꯫ ꯆꯤꯡꯊꯛꯇ ꯂꯩꯔꯤꯕ ꯀꯨꯀꯤꯁꯤꯡꯒꯤ ꯕꯪꯀꯔꯁꯤꯡ ꯁꯦꯀ꯭ꯌꯨꯔꯤꯇꯤꯅ ꯀꯌꯥꯔꯛ ꯍꯟꯅ ꯊꯨꯒꯥꯏꯈ꯭ꯔꯦ, ꯑꯗꯨꯕꯨ ꯁꯦꯀ꯭ꯌꯨꯔꯤꯇꯤ ꯐꯣꯔꯁꯁꯤꯡ ꯍꯦꯛ ꯆꯠꯈꯤꯕꯒ ꯕꯪꯀꯔꯁꯤꯡ ꯑꯗꯨ ꯅꯧꯅ ꯁꯥꯒꯠꯄ ꯂꯦꯞꯇ꯭ꯔꯤ꯫ ꯑꯁꯤꯒꯨꯝꯕ ꯐꯤꯕꯝ ꯑꯁꯤꯗ ꯃꯇꯧ ꯀꯔꯝꯅ ꯏꯪꯅ ꯆꯤꯛꯅ ꯍꯤꯡꯕ ꯉꯝꯒꯗꯧꯔꯤꯕꯅꯣ ꯍꯥꯏꯕꯁꯤ ꯑꯆꯧꯕ ꯋꯥꯍꯪ ꯑꯃ ꯑꯣꯏꯔꯦ ꯍꯥꯏꯅ ꯐꯣꯡꯗꯣꯛꯂꯤ꯫ ꯑꯗꯨꯒ ꯃꯊꯪꯒꯤ ꯑꯞꯗꯦꯠ ꯑꯁꯤꯅ ꯌꯨ ꯉꯥꯎꯔꯒ ꯀꯥꯡꯄꯣꯛꯄꯤ ꯇꯝꯅ ꯂꯥꯛꯄ ꯃꯤꯑꯣꯏ ꯄꯨꯂꯤꯁꯅ ꯊꯠꯈ꯭ꯔꯦ꯫ ꯀꯗꯥꯡꯕꯟꯗꯒꯤ ꯅꯍꯥ ꯑꯃ ꯃꯈꯣꯡꯗ ꯅꯣꯡꯃꯩꯅ ꯄꯥꯜꯂꯦ꯫ ꯃꯅꯤꯄꯨꯔꯤ ꯄꯨꯂꯤꯁꯀꯤ ꯀꯟꯇ꯭ꯔꯣꯜ ꯔꯨꯝꯅ ꯉꯁꯤ ꯊꯣꯔꯛꯈꯤꯕ ꯆꯦꯔꯣꯜ ꯑꯃꯗ ꯌꯨ ꯉꯥꯎꯔꯒ ꯀꯥꯡꯄꯣꯛꯄꯤ ꯇꯝꯅ ꯆꯪꯁꯤꯜꯂꯛꯈꯤꯕ ꯃꯤꯇꯩ ꯃꯆꯥ ꯑꯃ ꯁꯦꯀ꯭ꯌꯨꯔꯤꯇꯤ ꯐꯣꯔꯁꯁꯤꯡꯅ ꯊꯠꯂꯒ ꯁꯦꯛꯃꯥꯏ ꯄꯨꯂꯤꯁ ꯁ꯭ꯇꯦꯁꯟꯗ ꯈꯨꯠꯁꯤꯟꯅꯔꯛꯂꯦ ꯍꯥꯏꯔꯤ꯫ ꯃꯤꯑꯣꯏ ꯑꯗꯨꯅ ꯌꯨ ꯉꯥꯎꯔꯒ ꯀꯥꯡꯄꯣꯛꯄꯤ ꯇꯝꯅ ꯆꯪꯁꯤꯜꯂꯛꯄꯗ ꯁꯦꯀ꯭ꯌꯨꯔꯤꯇꯤ ꯄꯔꯁꯅꯦꯜꯁꯤꯡꯅ ꯒꯝꯄꯤꯐꯥꯏ ꯆꯦꯛ ꯄꯣꯁꯇ ꯊꯠꯇꯨꯅ ꯐꯥꯈꯤꯕꯅꯤ꯫ ꯑꯗꯨꯒ ꯃꯍꯥꯛꯀꯤ ꯏꯃꯨꯡꯒꯤ ꯃꯤꯑꯣꯏꯁꯤꯡꯗ ꯈꯨꯠꯁꯤꯟꯅꯅꯕ ꯁꯦꯛꯃꯥꯏ ꯄꯨꯂꯤꯁꯇ ꯄꯤꯔꯝꯈꯤꯕꯅꯤ ꯍꯥꯏꯔꯤ꯫ ꯄꯟꯕ ꯌꯥꯕꯗꯤ ꯉꯔꯥꯡꯁꯨ ꯃꯣꯠꯕꯨꯡꯗꯒꯤ ꯃꯌꯥꯡ ꯑꯃꯅ ꯑꯆꯥꯄꯣꯠꯁꯤꯡ ꯄꯨꯔꯒ ꯂꯥꯛꯎ ꯍꯥꯏꯔꯛꯂꯦ ꯍꯥꯏꯗꯨꯅ ꯃꯤꯇꯩ ꯑꯅꯤ ꯆꯪꯁꯤꯟꯅꯕ ꯍꯣꯠꯅꯔꯛꯄꯗ ꯁꯦꯀ꯭ꯌꯨꯔꯤꯇꯤꯁꯤꯡꯅ ꯊꯠꯂꯒ ꯐꯥꯈꯤꯕꯅꯤ꯫ ꯑꯗꯨꯒ ꯃꯈꯣꯏꯕꯨ ꯀꯧꯔꯤꯕ ꯃꯌꯥꯡ ꯑꯗꯨꯁꯨ ꯐꯥꯒꯠꯂꯒ ꯁꯦꯛꯃꯥꯏ PSꯇ ꯈꯨꯠꯁꯤꯟꯅꯔꯛꯄ ꯂꯩꯈ꯭ꯔꯕꯅꯤ꯫ ꯑꯃꯔꯣꯝꯗ ꯂꯝꯁꯥꯡ PSꯀꯤ ꯃꯅꯨꯡ ꯆꯟꯕ ꯀꯗꯥꯡꯕꯟ ꯄꯥꯔꯠ 2ꯗꯒꯤ ꯃꯁꯥꯒꯤ ꯆꯍꯤ 25 ꯔꯣꯝ ꯁꯨꯔꯕ ꯈꯨꯔꯥꯏꯖꯝ ꯔꯥꯖꯦꯁ ꯑꯄꯣꯛꯄ KH Kuber ꯀꯧꯕ ꯅꯍꯥ ꯑꯃ ꯃꯈꯣꯡꯗ ꯅꯣꯡꯃꯩ ꯃꯔꯨꯅ ꯄꯥꯟꯕꯗꯒꯤ ꯁꯣꯛꯇꯨꯅ ꯔꯤꯝꯁꯇ ꯂꯩꯈꯠꯅꯈ꯭ꯔꯦ ꯍꯥꯏꯔꯤ꯫ ꯊꯧꯗꯣꯛ ꯑꯁꯤ ꯉꯁꯤ ꯅꯨꯡꯊꯤꯜꯒꯤ ꯃꯇꯝꯗ ꯊꯣꯛꯈꯤꯕꯅꯤ ꯍꯥꯏꯔꯤ꯫ ꯑꯗꯨꯝ ꯑꯣꯏꯅꯃꯛ ꯆꯞ ꯆꯥꯅ ꯊꯧꯗꯣꯛ ꯑꯁꯤ ꯃꯇꯧ ꯀꯔꯝꯅ ꯊꯣꯛꯈꯤꯕꯅꯣ ꯍꯥꯏꯕꯒꯤ ꯃꯇꯥꯡꯗ ꯑꯣꯐꯤꯁꯤꯌꯦꯜ ꯑꯣꯏꯕ ꯔꯤꯄꯣꯔꯠ ꯐꯪꯕ ꯉꯝꯈꯤꯗꯦ꯫ ꯑꯗꯨꯝ ꯑꯣꯏꯅꯃꯛ ꯃꯍꯥꯛꯀꯤ ꯃꯈꯣꯡꯗ ꯄꯥꯟꯕ ꯅꯣꯡꯃꯩꯒꯤ ꯄ꯭ꯔꯣꯖꯦꯛꯇꯥꯏꯜꯗꯤ ꯔꯤꯝꯁꯇ ꯑꯣꯄꯔꯦꯁꯟ ꯇꯧꯗꯨꯅ ꯂꯧꯊꯣꯛꯈꯤꯕꯗꯒꯤ ꯈꯨꯗꯣꯡꯊꯤꯕꯒꯤ ꯋꯥꯡꯃꯗ ꯂꯩꯔꯦ ꯍꯥꯏꯔꯤ꯫ ꯑꯗꯨꯒ ꯃꯊꯪꯒꯤ ꯑꯞꯗꯦꯠ ꯑꯁꯤꯅ ꯁꯦꯜꯒꯤ ꯗꯤꯃꯥꯟꯗ ꯅꯥꯒꯥ ꯅꯨꯄꯤ ꯃꯆꯥꯁꯤꯡ ꯇꯝꯊꯤꯅ ꯑꯣꯠ ꯅꯩꯔꯛꯈꯤꯕ ꯅꯀꯣꯏꯅꯅ ꯅꯥꯒꯥꯁꯤꯡꯗ ꯋꯥꯔꯅꯤꯡ ꯇꯧꯕꯅꯤ꯫ ꯏꯝꯐꯥꯜ ꯃꯅꯨꯡꯗ ꯕ꯭ꯌꯨꯇꯤ ꯄꯥꯔꯂꯔ ꯇꯧꯗꯨꯅ ꯂꯩꯕ ꯅꯥꯒꯥ ꯅꯨꯄꯤ ꯃꯆꯥꯁꯤꯡ ꯐꯥꯔꯒ ꯁꯦꯜꯒꯤ ꯗꯤꯃꯥꯟꯒꯤꯗꯃꯛꯇ ꯇꯝꯊꯤꯅ ꯑꯣꯠ ꯅꯩꯕꯒꯤ ꯊꯧꯑꯣꯡ ꯑꯗꯨ ꯅꯀꯣꯏꯅꯅ ꯏꯝꯐꯥꯜꯗ ꯂꯩꯔꯤꯕ ꯅꯥꯒꯥꯁꯤꯡꯗ ꯋꯥꯔꯅꯤꯡ ꯇꯧꯕꯅꯤ ꯍꯥꯏꯅ ꯅꯥꯒꯥ ꯄꯤꯄꯜꯁ ꯌꯨꯅꯤꯌꯟ ꯏꯝꯐꯥꯜꯅ ꯊꯥꯗꯣꯔꯛꯄ ꯆꯦꯔꯣꯜ ꯑꯃꯅ ꯍꯥꯏꯔꯤ꯫ ꯆꯦꯔꯣꯜ ꯑꯁꯤꯅ ꯃꯈꯥ ꯇꯥꯅ ꯍꯥꯏꯔꯤꯕꯅ ꯍꯧꯈꯤꯕ ꯇꯥꯡ 12ꯒꯤ ꯈꯣꯡꯅꯥꯡ 2 ꯀꯥꯔꯛꯀꯤ ꯏꯟꯗꯤꯌꯥ ꯕꯖꯥꯔ ꯃꯅꯥꯛꯇ ꯑꯅꯥꯜ ꯅꯥꯒꯥ ꯇ꯭ꯔꯥꯏꯕ ꯅꯨꯄꯤ ꯑꯃꯅ ꯆꯂꯥꯏꯕ ꯕ꯭ꯌꯨꯇꯤ ꯄꯥꯔꯂꯔ ꯑꯃꯗꯒꯤ ꯈꯨꯠꯂꯥꯏ ꯄꯥꯏꯕꯁꯤꯡꯅ ꯂꯨꯄꯥ ꯂꯥꯈ 3-4 ꯄꯤꯒꯗꯕꯅꯤ ꯍꯥꯏꯕ ꯁꯦꯜꯒꯤ ꯗꯤꯃꯥꯟꯒ ꯃꯔꯤ ꯂꯩꯅꯅ ꯑꯅꯥꯜ ꯅꯥꯒꯥ ꯑꯅꯤ, ꯂꯝꯀꯥꯡ ꯅꯨꯄꯤ ꯑꯃ ꯑꯃꯁꯨꯡ ꯑꯥꯏꯃꯣꯜ ꯅꯨꯄꯤ ꯑꯃ ꯄꯨꯟꯅ ꯃꯤꯑꯣꯏ ꯃꯔꯤ ꯑꯗꯨ ꯐꯥꯈꯤꯕꯅꯤ꯫ ꯍꯥꯏꯔꯤꯕ ꯅꯥꯒꯥ ꯅꯨꯄꯤ ꯃꯆꯥ ꯃꯔꯤ ꯑꯗꯨ ꯆꯥꯟꯗꯦꯜꯗꯒꯤ ꯕ꯭ꯌꯨꯇꯤ ꯄꯥꯔꯂꯔ ꯑꯗꯨꯗ ꯊꯕꯛ ꯇꯧꯔꯒ ꯂꯩꯕꯅꯤ꯫ ꯗꯤꯁꯦꯝꯕꯔ 12ꯒꯤ ꯅꯨꯃꯤꯠ ꯌꯨꯡꯕ ꯄꯨꯡ 11ꯔꯣꯝ ꯇꯥꯕꯗ ꯒꯥꯔꯤ ꯑꯅꯤꯗ ꯂꯥꯛꯄ ꯈꯨꯠꯂꯥꯏ ꯃꯇꯤꯛ ꯆꯥꯅ ꯄꯥꯏꯕ ꯃꯤꯑꯣꯏ 10-12ꯔꯣꯝꯅ ꯕ꯭ꯌꯨꯇꯤ ꯄꯥꯔꯂꯔ ꯑꯗꯨꯒꯤ ꯃꯄꯨ ꯌꯥꯎꯅ ꯁ꯭ꯇꯥꯐ ꯑꯍꯨꯝ ꯄꯨꯟꯅ ꯃꯈꯣꯏ ꯃꯔꯤꯕꯨ ꯕ꯭ꯌꯨꯇꯤ ꯄꯥꯔꯂꯔꯗꯒꯤ ꯐꯥꯗꯨꯅ ꯄꯨꯔꯒ ꯁꯑꯣꯝꯕꯨꯡ ꯑꯃꯁꯨꯡ ꯁꯦꯛꯇꯥ ꯑꯦꯔꯤꯌꯥꯒꯤ ꯆꯤꯡꯂꯣꯝꯗ ꯄꯨꯈꯤ꯫ ꯂꯣꯏꯅꯅ ꯂꯨꯄꯥ ꯂꯥꯈ 3-4 ꯔꯦꯟꯁꯝ ꯑꯣꯏꯅ ꯄꯤꯅꯕ ꯗꯤꯃꯥꯟ ꯇꯧꯈꯤ꯫ ꯂꯣꯏꯅꯅ ꯁꯦꯟꯐꯝ ꯑꯗꯨ ꯄꯤꯗꯕ ꯇꯥꯔꯕꯗꯤ ꯃꯈꯣꯏꯕꯨ ꯍꯥꯠꯀꯅꯤ ꯍꯥꯏꯅ ꯀꯤꯍꯟꯈꯤ꯫ ꯑꯗꯨꯃꯛꯄꯨ ꯃꯈꯣꯏꯕꯨ ꯂꯣꯀꯦꯜꯒꯤ ꯃꯔꯨꯞ ꯃꯄꯥꯡꯁꯤꯡꯅ ꯃꯗꯨꯗ ꯃꯇꯦꯡ ꯄꯥꯡꯗꯨꯅ ꯑꯦꯔꯤꯌꯥ ꯑꯗꯨꯒꯤ ꯂꯨꯆꯤꯡꯕꯁꯤꯡ ꯑꯃꯁꯨꯡ ꯑꯍꯜ ꯑꯣꯏꯔꯕꯁꯤꯡꯅ ꯍꯥꯏꯔꯛꯄꯗꯒꯤ ꯅꯥꯒꯥ ꯃꯔꯤ ꯑꯗꯨ ꯅꯨꯃꯤꯠ ꯑꯗꯨꯒꯤ ꯅꯨꯃꯤꯗꯥꯡ ꯋꯥꯏꯔꯝ ꯄꯨꯡ 4ꯔꯣꯝ ꯇꯥꯕꯗ ꯊꯥꯗꯣꯔꯛꯈꯤꯕꯅꯤ꯫ ꯊꯧꯗꯣꯛ ꯑꯗꯨꯗ ꯚꯤꯛꯇꯤꯝ ꯑꯣꯏꯔꯤꯕ ꯑꯥꯏꯃꯣꯜꯒꯤ ꯅꯨꯄꯤ ꯃꯆꯥ ꯑꯃ ꯇꯝꯊꯤꯅ ꯐꯨꯔꯛꯄꯗꯒꯤ ꯃꯍꯥꯛ ꯍꯧꯖꯤꯛ ꯍꯧꯖꯤꯛ ꯑꯔꯨꯕ ꯐꯤꯕꯝꯗ ꯃꯦꯗꯤꯀꯦꯜ ꯇ꯭ꯔꯤꯠꯃꯦꯟ ꯆꯠꯊꯔꯤ꯫ ꯃꯈꯣꯏ ꯃꯔꯤ ꯑꯗꯨ ꯊꯥꯗꯣꯔꯛꯈ꯭ꯔꯕꯁꯨ ꯈꯨꯠꯂꯥꯏ ꯄꯥꯏꯕꯁꯤꯡ ꯑꯗꯨꯅ ꯃꯔꯨꯑꯣꯏꯅ ꯄꯥꯔꯂꯔ ꯑꯗꯨꯒꯤ ꯃꯄꯨꯗ ꯀꯣꯜ ꯇꯧꯗꯨꯅ ꯅꯨꯃꯤꯠ ꯅꯤꯅꯤ ꯍꯨꯝꯅꯤꯒꯤ ꯃꯅꯨꯡꯗ ꯍꯥꯏꯔꯤꯕ ꯁꯦꯟꯐꯝ ꯑꯗꯨ ꯄꯤꯒꯗꯕꯅꯤ, ꯀꯔꯤꯒꯨꯝꯕ ꯄꯤꯗꯕ ꯊꯣꯛꯂꯕꯗꯤ ꯃꯈꯣꯏꯕꯨ ꯍꯥꯠꯀꯅꯤ ꯍꯥꯏꯅ ꯈꯪꯍꯜꯂꯝꯈꯤ꯫ ꯃꯁꯤꯅ ꯃꯔꯝ ꯑꯣꯏꯔꯒ ꯃꯈꯣꯏ ꯃꯁꯥꯗ ꯑꯀꯤꯕ ꯂꯩꯕꯗꯒꯤ ꯍꯧꯖꯤꯛ ꯄꯥꯔꯂꯔ ꯑꯗꯨ ꯊꯣꯡ ꯊꯤꯡꯂꯒ ꯂꯩꯔꯤ꯫ ꯃꯁꯤꯒ ꯆꯞ ꯃꯥꯟꯅꯕ ꯗꯤꯁꯦꯝꯕꯔ 12ꯒꯤ ꯅꯨꯃꯤꯠ ꯌꯨꯡꯕ ꯄꯨꯡ 12:30ꯔꯣꯝ ꯇꯥꯕꯗꯒꯤ ꯅꯨꯡꯊꯤꯜ ꯄꯨꯡ 4:30 ꯐꯥꯎꯕ ꯇꯥꯡꯈꯨꯜ, ꯃꯔꯤꯡ, ꯃꯥꯎ ꯑꯃꯁꯨꯡ ꯀꯕꯨꯏꯒꯤ ꯅꯥꯒꯥ ꯅꯨꯄꯤ ꯑꯃ ꯁꯛꯈꯪꯗꯕ ꯈꯨꯠꯂꯥꯏ ꯄꯥꯏꯕ ꯈꯔꯅ ꯆꯤꯡꯃꯩꯔꯣꯡꯒꯤ ꯕꯤꯁꯥꯜ ꯃꯣꯜ ꯃꯌꯥꯗ ꯂꯩꯕ ꯄꯥꯔꯂꯔ ꯑꯃꯗꯒꯤ ꯐꯥꯈꯤ꯫ ꯈꯨꯠꯂꯥꯏ ꯄꯥꯏꯕꯁꯤꯡ ꯑꯗꯨ ꯅꯨꯄꯤ ꯑꯍꯨꯝ ꯑꯃꯁꯨꯡ ꯅꯨꯄꯥ ꯃꯉꯥ ꯌꯥꯎꯏ꯫ ꯈꯨꯠꯂꯥꯏ ꯄꯥꯏꯕ ꯃꯤꯑꯣꯏꯁꯤꯡ ꯑꯗꯨꯅ ꯕ꯭ꯌꯨꯇꯤ ꯄꯥꯔꯂꯔ ꯑꯗꯨꯗ ꯆꯪꯂꯛꯂꯒ ꯃꯈꯣꯏꯒꯤ ꯃꯔꯛꯇꯒꯤ ꯑꯃꯅ ꯄꯤꯁꯇꯣꯜ ꯁꯠꯇꯣꯛꯂꯒ ꯚꯤꯛꯇꯤꯝꯁꯤꯡ ꯑꯗꯨꯗꯒꯤ ꯃꯣꯕꯥꯏꯜ ꯐꯣꯟ, ꯑꯥꯙꯥꯔ ꯀꯥꯔꯗ ꯈꯣꯝꯒꯠꯄꯒ ꯂꯣꯏꯅꯅ ꯐꯣꯇꯣ ꯑꯃꯁꯨꯡ ꯚꯤꯗꯤꯑꯣꯁꯨ ꯂꯧꯈꯤ꯫ ꯂꯣꯏꯅꯅ ꯃꯈꯣꯏꯁꯤꯡ ꯑꯗꯨ ꯖꯤꯞꯁꯤ ꯑꯃꯗ ꯍꯥꯞꯂꯒ ꯏꯝꯐꯥꯜ ꯏꯁꯀꯤ ꯁꯦꯛꯇꯥꯒꯤ ꯖꯪꯒꯜ ꯑꯃꯗ ꯄꯨꯈꯤ꯫ ꯃꯐꯝ ꯑꯗꯨ ꯌꯧꯕꯒ ꯁꯛꯈꯪꯗꯕ ꯈꯨꯠꯂꯥꯏ ꯄꯥꯏꯕꯁꯤꯡ ꯑꯗꯨꯅ ꯐꯨ ꯆꯩꯕꯒꯤ ꯊꯧꯑꯣꯡ ꯀꯌꯥ ꯆꯠꯊꯈꯤ꯫ ꯂꯣꯏꯅꯅ ꯆꯤꯡꯃꯩꯔꯣꯡꯒꯤ ꯕ꯭ꯌꯨꯇꯤ ꯄꯥꯔꯂꯔ ꯑꯗꯨꯗꯒꯤ ꯂꯨꯄꯥ ꯂꯥꯈ 5 ꯄꯤꯒꯗꯕꯅꯤ, ꯀꯔꯤꯒꯨꯝꯕ ꯄꯤꯗꯕ ꯇꯥꯔꯕꯗꯤ ꯍꯥꯠꯀꯅꯤ ꯅꯠꯇ꯭ꯔꯒꯅ ꯃꯈꯣꯡꯗ ꯀꯥꯞꯀꯅꯤ ꯍꯥꯏꯅ ꯀꯤꯍꯟꯈꯤ꯫ ꯂꯣꯏꯅꯅ ꯂꯨꯄꯥ ꯂꯥꯈ 2ꯁꯨ ꯂꯧꯈꯤ꯫ ꯑꯁꯤꯒꯨꯝꯕ ꯕ꯭ꯌꯨꯇꯤ ꯄꯥꯔꯂꯔ ꯇꯧꯖꯔꯤꯕ ꯃꯔꯥꯜ ꯂꯩꯇꯕ ꯅꯥꯒꯥ ꯅꯨꯄꯤ ꯃꯆꯥꯁꯤꯡꯗ ꯀ꯭ꯔꯤꯃꯤꯅꯦꯜꯒꯤ ꯊꯧꯑꯣꯡꯁꯤꯡ ꯑꯃꯁꯨꯡ ꯔꯦꯟꯁꯝꯁꯤꯡ ꯆꯤꯡꯕ ꯆꯠꯊꯕꯒꯤ ꯊꯧꯑꯣꯡ ꯑꯁꯤ ꯑꯀꯟꯕ ꯃꯑꯣꯡꯗ ꯀꯟꯗꯦꯝ ꯇꯧꯏ꯫ ꯔꯦꯟꯁꯝꯒꯤꯗꯃꯛꯇ ꯑꯁꯤꯒꯨꯝꯕ ꯊꯧꯗꯣꯛꯁꯤꯡ ꯑꯁꯤꯒ ꯃꯥꯟꯅꯕ ꯀꯌꯥ ꯏꯝꯐꯥꯜ ꯁꯤꯇꯤꯗ ꯂꯩꯕ ꯅꯥꯒꯥ ꯅꯨꯄꯤ ꯃꯆꯥꯁꯤꯡꯅ ꯆꯂꯥꯏꯕ ꯕ꯭ꯌꯨꯇꯤ ꯄꯥꯔꯂꯔꯁꯤꯡꯗ ꯆꯠꯊꯕꯒ ꯂꯣꯏꯅꯅ ꯑꯆꯧꯕ ꯁꯦꯟꯐꯝ ꯀꯌꯥ ꯗꯤꯃꯥꯟ ꯇꯧꯔꯤ ꯍꯥꯏꯅ ꯄꯦꯟꯗꯕ ꯐꯣꯡꯗꯣꯛꯂꯤ꯫ ꯂꯣꯏꯅꯅ ꯏꯝꯐꯥꯜ ꯑꯃꯁꯨꯡ ꯃꯅꯤꯄꯨꯔꯗ ꯂꯩꯔꯤꯕ ꯅꯥꯒꯥ ꯑꯃꯁꯨꯡ ꯅꯟ ꯅꯥꯒꯥ ꯀꯝꯃꯨꯅꯤꯇꯤꯁꯤꯡꯒꯤ ꯃꯔꯛꯇ ꯑꯃꯅ ꯑꯃꯕꯨ ꯂꯥꯟꯅ ꯂꯧꯅꯕꯒꯤ ꯊꯧꯗꯣꯛꯁꯤꯡ ꯊꯣꯛꯇꯅꯕ ꯏꯝꯐꯥꯜ ꯑꯃꯁꯨꯡ ꯇꯝꯄꯥꯛꯀꯤ ꯃꯐꯝ ꯀꯌꯥꯗ ꯕ꯭ꯌꯨꯇꯤ ꯄꯥꯔꯂꯔ ꯇꯧꯔꯤꯕ ꯅꯥꯒꯥ ꯅꯨꯄꯤ ꯃꯆꯥꯁꯤꯡꯗ ꯑꯣꯠ ꯅꯩꯕꯒꯤ ꯊꯧꯑꯣꯡꯁꯤꯡ ꯂꯦꯞꯅꯕ ꯑꯄꯤꯜ ꯇꯧꯔꯤ꯫ ꯃꯅꯤꯄꯨꯔ ꯒꯣꯚꯔꯟꯃꯦꯟꯠ, ꯒꯣꯚꯔꯅꯔ ꯑꯃꯁꯨꯡ ꯍꯣꯝ ꯃꯤꯅꯤꯁꯇ꯭ꯔꯤꯅꯁꯨ ꯍꯤꯔꯝ ꯑꯁꯤꯗ ꯍꯛꯆꯤꯟꯅ ꯂꯧꯗꯨꯅ ꯃꯔꯥꯜ ꯂꯩꯇꯕꯁꯤꯡꯒꯤ ꯄꯨꯟꯁꯤ ꯑꯃꯁꯨꯡ ꯂꯟ-ꯊꯨꯝ ꯉꯥꯛ ꯁꯦꯟꯅꯕ ꯑꯃꯗꯤ ꯃꯇꯥꯡꯗ ꯅꯥꯒꯥ ꯅꯨꯄꯤ ꯃꯆꯥꯁꯤꯡꯗ ꯈꯨꯗꯣꯡꯊꯤꯕ ꯊꯣꯛꯇꯅꯕ ꯍꯤꯔꯝ ꯑꯁꯤꯒꯤ ꯃꯇꯥꯡꯗ ꯌꯦꯡꯁꯤꯟꯅꯕ ꯑꯄꯤꯜ ꯇꯧꯔꯤ꯫ ꯑꯔꯣꯏꯕꯗ ꯍꯥꯏꯔꯤꯕꯅ ꯅꯥꯒꯥꯁꯤꯡꯗ ꯑꯣꯠ ꯅꯩꯕ ꯑꯃꯁꯨꯡ ꯇꯥꯊꯤ ꯇꯥꯑꯣꯏꯅ ꯆꯠꯊꯕꯒꯤ ꯊꯧꯑꯣꯡꯁꯤꯡ ꯑꯁꯤ ꯍꯛꯊꯦꯡꯅꯅ ꯅꯥꯒꯥꯁꯤꯡꯗ ꯋꯥꯔꯅꯤꯡ ꯇꯧꯕꯅꯤ ꯍꯥꯏꯅ ꯂꯧꯏ ꯍꯥꯏꯔꯤ꯫ ꯑꯗꯨꯒ ꯃꯊꯪꯒꯤ ꯑꯞꯗꯦꯠ ꯑꯁꯤꯅ ꯀꯨꯀꯤ ꯈꯨꯜꯗ ꯂꯩꯔꯝꯕ ꯑꯃ ꯏꯃꯨꯡ ꯃꯅꯨꯡꯗ ꯁꯤꯟꯅꯈ꯭ꯔꯦ꯫ ꯑꯄꯨꯟꯕꯒꯤ ꯁꯛꯇꯝ ꯑꯃꯁꯨꯡ ꯒ꯭ꯌꯥꯟ ꯇꯥꯅꯕꯒꯤ ꯈꯣꯡꯊꯥꯡ ꯑꯃꯗ ꯊꯥ ꯑꯁꯤꯒꯤ 16ꯇ ꯄꯥꯂꯦꯟ ꯃꯅꯥꯛꯀꯤ ꯀꯨꯀꯤꯁꯤꯡꯅ ꯈꯨꯟꯗꯥꯕ ꯑꯦꯁ ꯀꯣꯠꯂꯦꯟꯐꯥꯏ ꯈꯨꯜꯒꯤ ꯈꯨꯟꯖꯥꯁꯤꯡꯅ ꯇꯤ.ꯑꯦꯁ. ꯔꯥꯙꯦꯁ꯭ꯌꯥꯝ ꯁꯤꯡꯍ ꯀꯧꯕ ꯃꯤꯇꯩ ꯅꯨꯄꯥ ꯑꯃ ꯅꯦꯁꯅꯦꯜ ꯍꯥꯏꯋꯦ 102ꯒꯤ ꯃꯣꯜꯅꯣꯏ ꯑꯥꯎꯠꯄꯣꯁꯠ ꯃꯅꯥꯛꯇ ꯂꯩꯔꯝꯕꯗꯒꯤ ꯀꯟꯈ꯭ꯔꯦ ꯍꯥꯏꯔꯤ꯫ ꯄ꯭ꯔꯦꯁꯅ ꯐꯪꯕ ꯄꯥꯎꯒꯤ ꯃꯇꯨꯡ ꯏꯟꯅ, ꯂꯝꯕꯤ ꯂꯝꯃꯥꯡꯅꯗꯨꯅ ꯂꯩꯔꯝꯕ ꯇꯤ.ꯑꯦꯁ. ꯔꯥꯙꯦꯁ꯭ꯌꯥꯝꯕꯨ ꯀꯨꯀꯤꯁꯤꯡꯅ ꯊꯦꯡꯅꯔꯛꯄꯗꯒꯤ ꯃꯤꯑꯣꯏꯕꯒꯤ ꯃꯤꯅꯨꯡꯁꯤꯒ ꯂꯣꯏꯅꯅ ꯌꯥꯝꯅ ꯊꯨꯅ ꯕꯣꯔꯗꯔ ꯁꯦꯀ꯭ꯌꯨꯔꯤꯇꯤ ꯐꯣꯔꯁ, ꯕꯤ.ꯑꯦꯁ.ꯑꯦꯐꯇ ꯁꯤꯟꯅꯈꯤ꯫ ꯃꯍꯥꯛꯄꯨ ꯑꯃꯨꯛ ꯕꯤ.ꯑꯦꯁ.ꯑꯦꯐꯅ ꯄꯂꯦꯟ ꯄꯨꯂꯤꯁ ꯁ꯭ꯇꯦꯁꯟꯗ ꯁꯤꯟꯅꯈꯤ ꯍꯥꯏꯔꯤ꯫ ꯇꯤ.ꯑꯦꯁ. ꯔꯥꯙꯦꯁ꯭ꯌꯥꯝ ꯁꯤꯡꯍ ꯊꯧꯕꯥꯜ ꯗꯤꯁꯇ꯭ꯔꯤꯛꯀꯤ ꯃꯅꯨꯡ ꯆꯟꯕ ꯍꯩꯔꯣꯛ ꯄꯥꯔꯠ 1 ꯃꯌꯥꯏ ꯂꯩꯀꯥꯏꯗꯒꯤꯅꯤ꯫ ꯃꯍꯥꯛꯄꯨ ꯄꯂꯦꯟ ꯄꯨꯂꯤꯁꯅ ꯏꯃꯨꯡ ꯃꯅꯨꯡꯒꯤ ꯃꯤꯑꯣꯏꯁꯤꯡꯗ ꯈꯨꯠꯁꯤꯟꯅꯈꯤ ꯍꯥꯏꯔꯤ꯫ ꯃꯔꯛꯁꯤꯗ ꯀꯥꯡꯄꯣꯛꯄꯤ ꯗꯤꯁꯇ꯭ꯔꯤꯛꯀꯤ ꯃꯅꯨꯡ ꯆꯟꯕ ꯒꯝꯚꯤꯐꯥꯏꯗꯒꯤ 22ꯁꯨꯕ ꯑꯦ.ꯑꯥꯔꯒꯤ ꯇꯤꯝ ꯑꯃꯅ ꯃꯤꯇꯩ ꯅꯨꯄꯥ ꯑꯃ ꯀꯜꯂꯕ ꯃꯇꯨꯡ ꯁꯦꯛꯃꯥꯏ ꯄꯨꯂꯤꯁꯇ ꯁꯤꯟꯅꯔꯛꯂꯦ ꯍꯥꯏꯔꯤ꯫ ꯑꯦ.ꯑꯥꯔꯅ ꯄꯨꯂꯤꯁꯇ ꯁꯤꯟꯅꯔꯛꯂꯕ ꯅꯨꯄꯥ ꯑꯗꯨꯒꯤ ꯃꯃꯤꯡ ꯍꯧꯕꯣꯡꯕꯝ ꯇꯥꯟꯁꯟ, ꯆꯍꯤ 26, ꯑꯄꯣꯛꯄ ꯙꯅꯖꯤꯠ ꯀꯧꯏ꯫ ꯃꯍꯥꯛ ꯏꯝꯐꯥꯜ ꯏꯁꯀꯤ ꯍꯩꯉꯥꯡ ꯄꯤ.ꯑꯦꯁ.ꯀꯤ ꯃꯅꯨꯡ ꯆꯟꯕ ꯃꯇꯥꯏ ꯃꯃꯥꯡ ꯂꯩꯀꯥꯏꯗꯒꯤꯅꯤ ꯍꯥꯏꯔꯤ꯫ ꯄꯨꯂꯤꯁꯇꯒꯤ ꯐꯪꯕ ꯄꯥꯎꯅ ꯍꯥꯏ, ꯉꯁꯤ ꯅꯨꯃꯤꯗꯥꯡ ꯄꯨꯡ 6 ꯔꯣꯝ ꯇꯥꯕꯗ ꯇꯥꯅꯦꯁꯟ ꯒꯥꯔꯤ ꯃꯆꯥ ꯑꯃ ꯊꯧꯔꯒ ꯀꯥꯡꯄꯣꯛꯄꯤ ꯇꯝꯅ ꯆꯪꯁꯤꯟꯅꯕ ꯍꯣꯠꯅꯕꯗ ꯒꯝꯚꯤꯐꯥꯏꯗ ꯍꯥꯡꯕ 22ꯁꯨꯕ ꯑꯦ.ꯑꯥꯔꯒꯤ ꯆꯦꯛ ꯄꯣꯁꯠꯇ ꯗ꯭ꯌꯨꯇꯤ ꯇꯧꯔꯤꯕ ꯄꯥꯔꯁꯣꯅꯦꯜꯁꯤꯡꯅ ꯊꯦꯡꯅꯍꯧꯕꯅꯤ꯫ ꯃꯍꯥꯛꯄꯨ ꯀꯁꯇꯗꯤꯗ ꯋꯥꯍꯪ ꯄꯥꯎꯍꯪ ꯇꯧꯕꯒ ꯂꯣꯏꯅꯅ ꯀꯥꯡꯄꯣꯛꯄꯤꯗ ꯍꯥꯡꯂꯤꯕ ꯀꯝꯄꯅꯤ ꯑꯣꯄꯔꯦꯇꯤꯚ ꯕꯦꯟꯆꯇ꯫ ꯑꯗꯨꯒ ꯃꯊꯪꯒꯤ ꯑꯞꯗꯦꯠ ꯑꯁꯤꯅ ꯀꯥꯝꯖꯣꯡ ꯗꯤꯁꯇ꯭ꯔꯤꯛ ꯈꯛꯇꯗ ꯃ꯭ꯌꯥꯟꯃꯥꯔ ꯃꯆꯥ 4,500 ꯍꯦꯟꯅ ꯆꯪꯖꯐꯝ ꯂꯧꯗꯨꯅ ꯂꯩꯔꯤ꯫ ꯑꯥꯏ.ꯖꯤ.ꯄꯤ. ꯅꯤꯔꯁꯤꯠꯅ ꯂꯨꯆꯤꯡꯕ ꯄꯨꯂꯤꯁꯀꯤ ꯇꯤꯝꯅ ꯌꯦꯡꯁꯤꯟꯕ ꯆꯪꯈ꯭ꯔꯦ꯫ ꯃ꯭ꯌꯥꯟꯃꯥꯔꯗ ꯊꯣꯛꯂꯤꯕ ꯏꯔꯥꯡ ꯑꯁꯤꯅ ꯃꯔꯝ ꯑꯣꯏꯔꯒ ꯂꯩꯕꯥꯛ ꯑꯗꯨꯗꯒꯤ ꯃꯅꯤꯄꯨꯔꯤ ꯀꯥꯝꯖꯣꯡ ꯗꯤꯁꯇ꯭ꯔꯤꯛ ꯈꯛꯇꯗ ꯃ꯭ꯌꯥꯟꯃꯥꯔ ꯃꯆꯥ 4,500 ꯔꯣꯝ ꯆꯪꯖꯐꯝ ꯂꯧꯗꯨꯅ ꯂꯩꯔꯤ ꯍꯥꯏꯅ ꯄꯨꯂꯤꯁꯇꯒꯤ ꯐꯪꯕ ꯄꯥꯎꯅ ꯍꯥꯏꯔꯤ꯫ ꯗꯤꯁꯇ꯭ꯔꯤꯛ ꯑꯁꯤꯗ ꯆꯪꯖꯐꯝ ꯂꯧꯗꯨꯅ ꯂꯩꯔꯤꯕ ꯃ꯭ꯌꯥꯟꯃꯥꯔꯁꯤꯡ ꯑꯁꯤꯒꯤ ꯐꯤꯕꯝ ꯌꯦꯡꯁꯤꯟꯅꯕ ꯑꯃꯗꯤ ꯃꯈꯣꯏꯕꯨ ꯃꯐꯝ ꯆꯥꯅ ꯑꯇꯣꯞꯄ ꯃꯐꯝꯁꯤꯡꯗ ꯍꯥꯏꯗꯣꯛꯍꯟꯗꯅꯕ ꯂꯩꯍꯟꯅꯕꯒꯤ ꯊꯧꯔꯥꯡ ꯂꯧꯈꯠꯅꯕꯒꯤꯗꯃꯛꯇ ꯃꯅꯤꯄꯨꯔꯤ ꯄꯨꯂꯤꯁ IGP ꯅꯤꯔꯁꯤꯠ ꯀꯨꯃꯥꯔ ꯎꯖꯋꯥꯜ ꯑꯃꯁꯨꯡ DIG ꯅꯤꯡꯁꯦꯟ ꯋꯥꯔꯉꯝꯅ ꯂꯨꯆꯤꯡꯕ ꯄꯨꯂꯤꯁꯀꯤ ꯇꯤꯝ ꯑꯃꯅ ꯌꯦꯡꯁꯤꯟꯕ ꯆꯠꯈ꯭ꯔꯦ꯫ ꯍꯥꯏꯔꯤꯕ ꯄꯨꯂꯤꯁꯀꯤ ꯇꯤꯝ ꯑꯁꯤ ꯉꯁꯤ ꯅꯨꯃꯤꯗꯥꯡ ꯋꯥꯏꯔꯝ ꯄꯨꯡ 4:30 ꯔꯣꯝ ꯇꯥꯔꯛꯄ ꯑꯗꯨꯋꯥꯏꯗ ꯀꯥꯝꯖꯣꯡ ꯍꯦꯗꯀ꯭ꯋꯥꯔꯇꯔ ꯊꯨꯡꯗꯨꯅ 8ꯁꯨꯕ ꯑꯁꯥꯝ ꯔꯥꯏꯐꯜꯁꯀꯤ ꯀꯦꯝꯞꯇ ꯑꯍꯤꯡ ꯌꯥꯔꯦꯛꯈꯤ ꯍꯥꯏꯔꯤ꯫ ꯚꯤꯗꯤꯑꯣ ꯑꯁꯤ ꯌꯦꯡꯕꯤꯕꯒꯤꯗꯃꯛꯇ ꯃꯌꯥꯝ ꯄꯨꯝꯅꯃꯛꯄꯨ ꯑꯃꯨꯛꯀ ꯍꯟꯅ ꯊꯥꯒꯠꯆꯔꯤ꯫ ꯑꯅꯧꯕ ꯑꯞꯗꯦꯠꯀꯤꯗꯃꯛꯇ ꯑꯣꯟꯂꯥꯏꯟ ꯃꯅꯤꯄꯨꯔ ꯌꯨꯇ꯭ꯌꯨꯕ ꯆꯦꯅꯦꯜ ꯑꯁꯤꯕꯨ ꯅꯨꯡꯁꯤꯕꯤꯗꯨꯅ ꯁꯕꯁꯀ꯭ꯔꯥꯏꯕ ꯇꯧꯕꯤꯔꯝꯃꯨ꯫ Thank you.